What is up everybody? Welcome back to another video. ꯌꯦꯡꯕꯤꯔꯤꯕ ꯃꯌꯥꯝꯕꯨ ꯈꯨꯔꯨꯝꯖꯔꯤ ꯑꯃꯗꯤ ꯊꯥꯒꯠꯆꯔꯤ꯫ ꯉꯁꯤ Melody is with us. ꯃꯥꯁꯦ, That word. ꯀꯔꯝꯕ ꯃꯐꯝꯅꯣ ꯃꯤꯡ ꯍꯦꯛꯇ ꯀꯥꯎꯕ꯫ ꯗ꯭ꯌꯨꯂꯥꯂꯦꯟ꯫ ꯍꯣꯏ, ꯗ꯭ꯌꯨꯂꯥꯂꯦꯟꯗꯩꯅꯦꯕꯀꯣ꯫ So if you are from Deulalan, comment down below. Cabin crewꯅꯦꯕ꯫ Yeah, ꯅꯠꯇ꯭ꯔꯥ? Now you got it right. ꯑꯗꯣ ꯃꯥ ꯀꯩꯅꯣ, ꯑꯦꯌꯔꯄꯣꯔꯠ ꯀꯥꯏꯗ ꯐ꯭ꯂꯥꯏꯠꯀꯨꯝꯕꯗ ꯊꯦꯡꯅꯔꯗꯤꯀꯣ, ꯏꯟꯗꯤꯒꯣꯗ ꯊꯦꯡꯅꯔꯗꯤ ꯗꯤꯁꯀꯥꯎꯟꯒꯨꯝꯕ ꯅꯤꯔꯝꯃꯣ꯫ ꯗꯤꯁꯀꯥꯎꯟꯗꯤ ꯗꯤꯁꯀꯥꯎꯟ ꯅꯠꯇꯦ, ꯑꯆꯥꯄꯣꯠꯀꯨꯝꯕ ꯅꯤꯔꯝꯃꯣ꯫ ꯑꯆꯥꯄꯣꯠꯇꯤ ꯄꯤꯕ ꯌꯥꯏ, ꯍꯣꯏ꯫ ꯁꯦꯁ꯫ समझ रहे हो? ꯑꯗꯣ ꯉꯁꯤ ꯀꯩꯅꯣ ꯔꯤꯌꯦꯛ ꯇꯧꯒꯗꯕꯁꯦ, ꯂꯤꯌꯥꯡꯃꯩ ꯏꯁꯩꯗꯣ ꯃꯥꯅ ꯃꯩꯇꯩꯂꯣꯟꯗ ꯇ꯭ꯔꯥꯟꯁꯂꯦꯠ ꯇꯧꯗꯣꯏꯅꯦꯕ꯫ ꯂꯤꯌꯥꯡꯃꯩꯗꯣ ꯃꯥꯒꯤ ꯂꯦꯡꯒ꯭ꯋꯦꯖꯅꯦꯕꯀꯣ, ꯃꯥꯒꯤ first language. Yes, second language. Second languageꯔꯣ? First language is Hindi, no mine. Okay, ꯃꯥꯒꯤ ꯐꯥꯔꯁ ꯂꯦꯡꯒ꯭ꯋꯦꯖꯁꯦ ꯍꯤꯟꯗꯤꯅꯦ꯫ ꯍꯤꯟꯗꯤ꯫ ꯅꯠꯇꯦ, ꯍꯣꯏ꯫ ꯍꯤꯟꯗꯤꯗ ꯇꯝꯃꯛꯄ, ꯑꯗꯨꯕꯨ ꯅꯦꯇꯤꯚꯅ ꯂꯤꯌꯥꯡꯃꯩ ꯑꯣꯏꯕ꯫ ꯍꯣꯏ꯫ ꯑꯣꯀꯦ, ꯒꯨꯗ꯫ ꯑꯗꯨꯗꯤ ꯃꯌꯥꯝ, ꯏꯌꯔꯐꯣꯟꯗꯣ ꯇꯛ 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 ꯊꯤꯟꯖꯤꯟꯕꯤꯔꯝꯃꯨ, ꯑꯗꯨꯒ ꯍꯧꯔꯁꯦ꯫ Let's see how, let's see how ꯀꯥꯏꯅ, ꯑꯩꯁ ꯏꯪꯂꯤꯁ꯫ ꯍꯧꯔꯁꯦ ꯉꯁꯤꯒꯤ ꯇ꯭ꯔꯥꯟꯁꯂꯦꯁꯟ꯫ ꯍꯧꯔꯁꯦ꯫ ꯔꯦꯗꯤ? ꯑꯩꯁ, ꯀꯥꯗꯦ꯫ ꯑꯩ ꯃꯁꯤꯗꯤ, ꯁꯤ ꯃꯐꯝꯁꯤꯗꯤ ꯈꯪꯕꯒꯨꯝ ꯇꯧꯕ꯫ ꯀꯨꯏꯂꯣꯡ ꯅꯦꯁꯅꯦꯜ ꯍꯥꯏꯋꯦꯅꯤ ꯏꯁꯩꯒꯤ ꯃꯃꯤꯡ꯫ ꯇꯃꯦꯡꯂꯣꯡꯗꯅꯦ ꯃꯥꯜꯂꯦ꯫ ꯇꯃꯦꯡꯂꯣꯡꯗ? ꯑꯣꯀꯦ꯫ ꯈꯪꯗꯦ꯫ ꯀꯔꯤ ꯍꯥꯏꯕ? ꯔꯣꯡ ꯅꯝꯕꯔꯗ ꯅꯨꯄꯤꯕꯨ꯫ ꯑꯠꯆꯥ, ꯑꯗꯨ ꯈꯛꯇꯔꯣ? ꯑꯗꯨ ꯅꯪꯅ ꯄꯣꯖ ꯇꯧ꯫ ꯍꯣꯏ꯫ ꯔꯣꯡ ꯅꯝꯕꯔꯗ ꯅꯨꯄꯤ ꯑꯇꯣꯞꯄꯕꯨ ꯑꯗꯨꯝ ꯉꯥꯡꯉ ꯂꯩꯕꯗꯣ, ꯉꯥꯡꯉꯅꯨꯅ ꯍꯥꯏꯕ꯫ ꯑꯠꯆꯥ, ꯑꯠꯆꯥ, ꯔꯣꯡ ꯅꯝꯕꯔꯗ ꯂꯥꯛꯄꯁꯤꯡꯗꯣ ꯏꯒꯅꯣꯔ ꯇꯧ ꯍꯥꯏꯕ꯫ ꯇꯜꯂꯦ꯫ ꯇꯜꯂꯦ ꯀꯥꯏ꯫ ꯅꯪ ꯊꯕꯛ ꯑꯇꯣꯞꯄ ꯂꯩꯇꯕ꯭ꯔꯥ? ꯑꯗꯨꯒ ꯃꯈꯣꯡꯗ ꯅꯦꯠꯄꯤꯔꯤꯕ꯫ ꯅꯪ ꯊꯕꯛ ꯑꯇꯣꯞꯄ ꯂꯩꯇꯕ ꯅꯪꯒꯤ ꯐꯣꯟꯗ ꯍꯥꯏꯕ, ꯅꯨꯄꯤ ꯑꯇꯣꯞꯄꯕꯨ ꯉꯥꯡ ꯂꯩꯔꯒ꯫ ꯄꯦꯜꯂꯦꯍꯦ꯫ ꯍꯥ? ꯉꯥꯏꯈꯣ, ꯇꯥꯔꯤꯅꯦ꯫ ꯅꯪꯒꯤꯗꯣ ꯀꯩꯅꯣ ꯉꯥꯏꯈꯣ꯫ ꯇꯧꯈ꯭ꯔꯦ꯫ ꯑꯩ ꯍꯣꯏ꯫ ꯇꯥꯔꯤ꯫ ꯑꯁꯦꯡꯕ ꯇꯥ ꯐꯪꯗꯦ ꯃꯣꯏꯅ ꯍꯥꯏꯕꯗꯣ꯫ ꯑꯍꯥꯟꯕꯗ ꯔꯤꯆꯥꯔꯖ ꯍꯥꯏꯕꯗꯤ ꯑꯩ ꯈꯪꯉꯦꯕ, ꯅꯪ ꯐꯣꯟꯗ ꯔꯤꯆꯥꯔꯖ ꯍꯥꯞ ꯅꯪꯅ ꯍꯦꯟꯅ ꯐꯖꯅ ꯇꯥꯔꯝꯃꯦ ꯑꯗꯨꯗꯤ꯫ ꯅꯠꯇꯦ, ꯔꯤꯆꯥꯔꯖꯇꯨꯗꯤ ꯈꯪꯉꯦꯕ꯫ ꯃꯥꯅ ꯍꯥꯏꯕ ꯃꯑꯣꯡꯗꯣ, ꯅꯪꯉꯣꯟꯗ ꯐꯣꯟꯗ ꯔꯤꯆꯥꯔꯖ ꯍꯥꯞꯄꯤꯔꯔꯣꯏ ꯍꯥꯏꯕ꯫ ꯑꯗꯨꯔ? ꯗꯔꯀꯥꯔ ꯐꯤꯔ ꯍꯦꯟꯁꯝꯗꯤ ꯅꯪꯁꯦ ꯌꯥꯝ ꯍꯦꯟꯁꯝ ꯑꯣꯏꯌꯦ ꯍꯥꯏꯕ꯫ ꯃꯥꯅ ꯑꯣꯏꯅ ꯇ꯭ꯔꯥꯟꯁꯂꯦꯠ ꯇꯧ꯫ ꯑꯩ ꯂꯤꯌꯥꯡꯃꯩ ꯁꯤꯀꯤꯁꯨ ꯈꯪꯗꯦꯕ꯫ ꯑꯩ ꯂꯤꯌꯥꯡꯃꯩ ꯃꯔꯣꯟ ꯁꯤꯀꯤ ꯐꯥꯎ ꯈꯪꯗꯕ꯫ ꯑꯩꯅ ꯑꯣꯏꯅ ꯇ꯭ꯔꯥꯟꯁꯂꯦꯠ ꯇꯧꯕꯤꯔ ꯂꯩꯔꯦ ꯉꯁꯥꯏꯗꯒꯤ꯫ ꯇ꯭ꯔꯥꯏ ꯅꯪꯒꯤ ꯇꯧꯔꯣꯗꯅ ꯐꯣꯟꯗ ꯑꯗꯣ꯫ ꯑꯩ ꯔꯤꯆꯥꯔꯖ ꯍꯥꯞꯄꯤꯔꯔꯣꯏ ꯀꯣ꯫ ꯑꯣ, ꯑꯗꯨꯕꯨ like that? ꯅꯪꯁꯦ ꯑꯩꯒꯤꯗꯃꯛꯇꯗꯤ ꯄꯨꯔꯥ ꯍꯦꯟꯁꯝꯅꯦ ꯍꯥꯏꯕ꯫ ꯐꯖꯅ ꯇꯥꯎ꯫ ꯑꯣ, ꯅꯪꯒꯤ ꯐꯤꯒꯔꯗꯨ ꯊꯤꯗꯦ ꯍꯥꯏꯌꯦ꯫ ꯑꯣꯀꯦ꯫ ꯅꯨꯄꯥꯗ ꯐꯤꯒꯔ ꯍꯥꯏꯕ? ꯅꯨꯄꯥꯗ꯫ ꯅꯨꯄꯥꯒꯤ ꯐꯤꯒꯔ ꯅꯠꯇꯦ꯫ ꯅꯠꯇꯦ, ꯅꯨꯄꯤꯗꯨꯅ ꯅꯨꯄꯥꯉꯣꯟꯗ ꯍꯥꯏꯕ, ꯅꯪꯒꯤ ꯑꯗꯨꯅꯦ ꯐꯤꯒꯔꯗꯣ ꯐꯤꯖꯤꯛ ꯍꯥꯏꯒꯗꯕꯅꯦꯕ꯫ ꯅꯪꯒꯤ ꯐꯤꯒꯔꯗꯣ ꯍꯥꯏ, ꯃꯥꯅ ꯑꯗꯨ ꯑꯗꯨꯅꯦ ꯇ꯭ꯔꯥꯟꯁꯂꯦꯠꯇꯣ꯫ ꯂꯥꯟꯈ꯭ꯔꯦꯕ꯫ ꯅꯨꯄꯤꯅ ꯍꯥꯏꯔꯣꯏꯗꯕ, ꯅꯨꯄꯥꯅ ꯑꯗꯨ ꯑꯣꯏꯅ꯫ ꯁꯤꯗ ꯂꯥꯟꯅ ꯆꯨꯝꯕꯗꯣ ꯍꯥꯏꯔꯅꯣꯕ, ꯑꯩ ꯇ꯭ꯔꯥꯟꯁꯂꯦꯠ ꯑꯗꯨꯝ ꯇꯧꯔꯒꯦ꯫ ꯑꯣꯀꯦ꯫ ꯑꯣꯀꯦ꯫ ꯌꯥꯔꯕ? ꯌꯥꯔꯦ꯫ ꯅꯪꯒꯤ ꯗ꯭ꯔꯦꯁꯤꯡ ꯁꯦꯟꯁꯁꯨ ꯊꯤꯗꯦ ꯍꯥꯏꯌꯦ꯫ ꯑꯣꯀꯦ꯫ ꯍꯩꯃꯥ꯫ ꯉꯁꯥꯏꯗꯩꯅ ꯐꯩꯌꯦ ꯁꯤꯁꯦ꯫ ꯍꯥ? ꯍꯥ? ꯃꯥꯏ ꯁꯛꯇꯣ ꯖꯨꯗ ꯂꯩꯒꯗꯕ ꯃꯤꯗꯣ꯫ ꯉꯁꯥꯏꯗꯒꯤ ꯐꯤꯒꯔꯁꯨ ꯐꯖꯩ, ꯗ꯭ꯔꯦꯁꯤꯡ ꯁꯦꯟꯁꯁꯨ ꯊꯤꯗꯦ, ꯑꯗꯨꯕꯨ ꯅꯪꯁꯦ ꯖꯨꯗ ꯂꯩꯒꯗꯕ ꯃꯤ ꯃꯥꯜꯂꯦꯕ꯫ ꯍꯣꯏ꯫ ꯌꯥꯝ ꯃꯥꯜꯂꯦ꯫ ꯅꯩꯌꯦꯅꯦ ꯏꯁꯩꯗꯣ꯫ ꯀꯔꯤ ꯍꯥꯏꯕ? ꯃꯈꯣꯟꯗꯣ ꯉꯨ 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 ꯇꯧꯋꯦ꯫ ꯑꯣꯇꯣ ꯇ꯭ꯌꯨꯟ ꯍꯥꯞꯄꯩꯅꯦ꯫ ꯆꯦꯡꯕ ꯇꯥꯗꯦ꯫ ꯑꯩ ꯇ꯭ꯔꯥꯏ ꯇꯧꯒꯦꯀꯣ꯫ ꯍꯣꯏ꯫ ꯅꯪꯒꯤ ꯅꯁꯛꯁꯦ ꯅꯪꯃꯨꯛ ꯐꯖꯕ ꯑꯇꯩ ꯁꯪꯁꯥꯔꯗ ꯂꯩꯇꯦ꯫ ꯂꯥꯜꯂꯦ꯫ ꯑꯗꯨꯗꯤ ꯀꯔꯤ? ꯈꯪꯉ ꯂꯩꯔꯝꯃꯤꯅꯦ ꯑꯗꯨꯗꯤ꯫ ꯕꯦꯛ ꯍꯥꯏꯔꯣ ꯇꯧꯗ꯫ ꯑꯃꯨꯛꯀ꯫ ꯑꯩ ꯇꯥꯔꯤꯕꯅꯦ ꯑꯗꯨꯒꯤꯅꯦ꯫ ꯅꯁꯛ ꯌꯦꯡꯕꯗꯣ ꯏꯀꯥꯏꯒꯗꯧ ꯃꯥꯜꯂꯦ ꯍꯌꯦ ꯃꯥꯁꯦ꯫ ꯑꯠꯆꯥ꯫ ꯑꯣ, ꯅꯪꯒꯤ ꯃꯤꯠꯌꯦꯡꯗꯣ ꯌꯥꯝ ꯏꯀꯥꯏꯕ ꯃꯥꯜꯂꯦ꯫ ꯍꯣꯏ꯫ ꯑꯣꯀꯦ꯫ ꯑꯗꯨꯒ ꯍꯦꯛ ꯌꯦꯡꯕ ꯀꯥꯟꯗ ꯖꯥꯠ ꯖꯥꯠ ꯊꯣꯛꯂꯛꯑꯦ꯫ ꯖꯥꯠ ꯖꯥꯠ ꯊꯣꯛꯂꯛꯑꯦ ꯀꯥꯏ꯫ ꯑꯣ꯫ ꯍꯦ? ꯐꯣꯟ? ꯀꯔꯤ? ꯍꯦ ꯀꯥꯏ꯫ ꯃꯁꯤ ꯍꯥꯏꯕ ꯉꯝꯒꯦꯔꯥ? ꯍꯥꯏꯕ ꯉꯝꯒꯦꯔꯥ ꯅꯪ? ꯈꯪꯗꯦ, ꯔꯤꯇꯦꯛ, ꯐꯨꯜ ꯔꯤꯇꯦꯛ ꯍꯥꯏꯕ ꯃꯥꯜꯂꯦ꯫ ꯂꯥꯁꯀꯤꯗꯣ ꯀꯔꯤ ꯍꯥꯏꯕ꯭ꯔꯥ? ꯅꯪ ꯍꯥꯏꯌꯣ꯫ ꯇꯥꯗꯦ꯫ ꯅꯨꯄꯥꯒꯤ ꯃꯈꯣꯟꯗꯣ ꯉ ꯉ ꯉ ꯇꯧꯕ ꯃꯤ ꯇꯥꯗꯦ꯫ ꯑꯣꯇꯣ ꯇ꯭ꯌꯨꯟ ꯍꯥꯞꯄꯒꯤ꯫ ꯔꯤꯖꯦꯛ, ꯐꯨꯜ ꯔꯤꯖꯦꯛ꯫ ꯑꯣꯀꯦ꯫ ꯁꯤꯅꯦꯕ꯫ ꯑꯣ, ꯑꯇꯣꯞꯄ ꯅꯨꯄꯤ ꯂꯥꯛꯑꯗꯤ ꯐꯨꯜ ꯔꯤꯖꯦꯛ ꯇꯧꯕꯤꯒꯦ ꯍꯥꯏꯕ꯭ꯔꯥ, ꯅꯠꯇ꯭ꯔꯒ ꯃꯉꯣꯟꯗ ꯔꯤꯖꯦꯛ ꯇꯧꯕꯤꯒꯦ? ꯑꯗꯨ ꯍꯥꯏꯕ ꯃꯥꯜꯂꯦ꯫ ꯑꯣ꯫ ꯑꯣ, ꯃꯥꯅ ꯍꯧꯖꯤꯛ ꯍꯥꯏꯔ ꯂꯩꯌꯦꯕ, "ꯅꯪꯒꯤ ꯐꯤꯒꯔꯗꯨ ꯊꯤꯕ ꯅꯠꯇꯦ" ꯍꯥꯏꯕ꯫ ꯑꯣꯀꯦ꯫ ꯅꯪꯒꯤ ꯕꯣꯗꯤꯗꯣ ꯊꯤꯗꯦ ꯍꯥꯏꯌꯦ꯫ ꯕꯣꯗꯤ, ꯅꯨꯄꯤꯗ ꯑꯣꯏꯅ ꯕꯣꯗꯤ ꯍꯥꯏꯕ, ꯅꯨꯄꯥꯗ ꯑꯣꯏꯅ ꯐꯤꯒꯔ ꯍꯥꯏꯕ꯫ ꯍꯣꯏ꯫ ꯅꯠꯇꯦ, ꯍꯧꯖꯤꯛ ꯐꯤꯒꯔꯁꯨ ꯍꯥꯏ, ꯕꯣꯗꯤꯁꯨ ꯍꯥꯏ ꯅꯨꯄꯤꯕꯨ ꯍꯧꯖꯤꯛꯇꯤ꯫ ꯑꯣ꯫ ꯑꯣ, ꯉꯁꯥꯏꯒꯤꯗꯣ꯫ ꯅꯪꯒꯤ ꯗ꯭ꯔꯦꯁꯇꯣ ꯊꯤ ꯍꯥꯏꯕ ꯃꯥꯜꯂꯦ ꯃꯥꯒꯤꯗꯣ꯫ ꯁꯦꯡꯗꯤ ꯁꯦꯡꯉꯣ ꯅꯪ ꯂꯤꯌꯥꯡꯃꯩ꯫ ꯑꯗꯨꯒ ꯃꯁꯛꯇꯣ ꯖꯨꯗ ꯂꯩꯗꯧ ꯃꯥꯜꯂꯦ꯫ ꯖꯨꯗꯒꯤ ꯊꯣꯛꯂꯛꯄ ꯃꯥꯜꯂꯦ꯫ ꯍꯣꯏ, ꯃꯥꯒꯤ ꯗ꯭ꯔꯦꯁꯇꯨꯒ ꯃꯁꯛꯇꯨꯒ꯫ ꯊꯤ ꯍꯥꯏꯕ ꯃꯥꯜꯂꯦ ꯉꯁꯥꯏ, ꯐꯖꯩ ꯍꯥꯏꯕ ꯅꯠꯇꯦ꯫ ꯑꯠꯆꯥ꯫ ꯀꯔꯤꯡ? ꯀꯔꯂꯤꯡ꯫ ꯈꯪꯗ꯭ꯔꯦ꯫ ꯃꯥ ꯍꯥꯏꯊꯤꯔꯦ ꯅꯨꯄꯤꯉꯣꯟꯗ꯫ ꯅꯨꯄꯤꯗ ꯍꯥꯏꯊꯤꯕ? ꯍꯣꯏ, ꯅꯨꯄꯤꯉꯣꯟꯗ ꯍꯥꯏꯊꯤꯕꯅꯦ꯫ ꯑꯠꯆꯥ, ꯅꯨꯄꯤꯗ ꯔꯤꯖꯦꯛ ꯇꯧꯒꯦ ꯍꯥꯏꯕ ꯑꯣꯏꯔꯝꯃꯦ꯫ ꯃꯥꯜꯂꯦ꯫ ꯑꯗꯨꯒꯤꯅꯦ꯫ ꯑꯣ ꯚꯥꯏ, ꯀꯨꯏꯂꯨꯡ ꯅꯦꯁꯅꯦꯜ ꯍꯥꯏꯋꯦꯁꯤꯗꯤ꯫ ꯀꯨꯏꯂꯣꯡ꯫ ꯀꯨꯏꯂꯣꯡ, ꯑꯣꯀꯦ꯫ It's not ꯀꯨꯏꯂꯨꯡ꯫ ꯑꯣꯀꯦ꯫ ꯃꯥꯅ ꯐꯥꯎ ꯇ꯭ꯔꯥꯟꯁꯂꯦꯠ ꯇꯧꯕ ꯉꯝꯗ꯭ꯔꯦ, ꯃꯣꯏ ꯂꯤꯌꯥꯡꯃꯩꯅ ꯐꯥꯎ꯫ ꯉꯝꯗꯦ꯫ ꯀꯩꯅꯣ ꯍꯥꯞꯄꯅꯤ, ꯑꯣꯇꯣ ꯇ꯭ꯌꯨꯟ ꯍꯥꯞꯄꯒꯤ ꯅꯨꯄꯥꯒꯤ ꯃꯈꯣꯟꯗꯣ ꯀꯃꯥꯏꯅ ꯇꯧꯋꯦꯕ? ꯌꯥꯝ ꯅꯨꯡꯉꯥꯏꯔꯦ꯫ ꯑꯗꯣ ꯃꯌꯥꯝ ꯅꯨꯡꯉꯥꯏꯔꯗꯤ ꯂꯥꯏꯛ ꯇꯧꯕ ꯀꯥꯎꯕꯤꯒꯅꯨ꯫ ꯑꯗꯨꯒ ꯃꯥꯅ ꯇ꯭ꯔꯥꯟꯁꯂꯦꯠ ꯇꯧꯕꯗ ꯆꯨꯝꯕ꯭ꯔꯥ ꯆꯨꯝꯗꯕ꯭ꯔꯥ ꯃꯌꯥꯝ ꯀꯣꯃꯦꯟ ꯁꯦꯛꯁꯟꯗ ꯍꯥꯏꯕꯤꯔꯝꯃꯨꯀꯣ꯫ ꯈꯔꯗꯤ ꯆꯨꯝꯂꯝꯒꯅꯤꯀꯣ, ꯑꯗꯨꯕꯨ ꯄꯥꯔꯠ ꯈꯔꯗꯤ, ꯍꯣꯏ꯫ ꯅꯠꯇꯦ, ꯑꯌꯥꯝꯕꯗꯤ ꯂꯥꯜꯂꯝꯃꯅꯤ꯫ ꯑꯌꯥꯝꯕꯗꯤ ꯂꯥꯜꯂꯦ, ꯍꯣꯏ, ꯁꯦꯔꯥꯟ ꯇꯨꯔꯥꯟ ꯑꯣꯏꯔꯦꯀꯣ꯫ ꯑꯩ ꯐꯥꯎ ꯈꯪꯗꯕꯅꯤꯅ ꯑꯩꯁꯨ ꯎꯄꯥꯏ ꯂꯩꯇꯦ꯫ ꯕꯠ ꯃꯥꯅ ꯈꯔ ꯇ꯭ꯔꯥꯟꯁꯂꯦꯠ ꯇꯧꯔꯛꯄꯗꯣ ꯑꯗꯨ ꯆꯨꯝꯗꯤ ꯆꯨꯝꯕꯅꯦ꯫ ꯍꯩꯌꯦ꯫ ꯕꯤꯀꯣꯖ ꯄꯤꯛꯆꯔꯥꯏꯁ ꯇꯧꯕꯗꯣ ꯅꯪꯅ꯫ ꯍꯣꯏ, ꯄꯤꯛꯆꯔ ꯑꯗꯨꯝ꯫ ꯃꯥꯅ ꯃꯥꯒꯤ ꯑꯦꯛꯁꯟꯗꯣ ꯌꯦꯡꯉꯒ꯫ ꯍꯩꯌꯦꯕ꯫ ꯚ꯭ꯂꯣꯒꯔꯅꯤꯅꯀꯣ꯫ Alright, guys, thank you so much for watching. ꯑꯗꯨꯗꯤ ꯃꯊꯪꯒꯤ ꯚꯤꯗꯤꯑꯣꯗ ꯑꯃꯨꯛ ꯊꯦꯡꯅꯔꯁꯤ꯫ Till then, ꯏꯃꯥ ꯂꯩꯕꯥꯛ ꯃꯅꯤꯄꯨꯔꯅ ꯌꯥꯏꯐꯔꯦ꯫ Woo!